ꯑꯩꯈꯣꯏ ꯑꯣꯖꯥꯗꯨꯁꯨ ꯐꯣꯟꯁꯤ ꯄꯥꯏꯔꯛꯇ꯭ꯔꯤꯖꯥꯠꯂꯣ? ꯑꯁ, ꯑꯩꯅꯒ ꯊꯕꯛ ꯆꯤꯟꯕꯅꯦ, ꯊꯕꯛ ꯃꯆꯥ ꯑꯃ ꯇꯧꯁꯤꯜꯂꯨꯕꯗꯒꯤ, ꯎꯀꯤꯜ ꯑꯃꯈꯛꯇꯪ ꯑꯣꯏꯔꯨꯕꯗꯒꯤ ꯑꯩ ꯃꯥꯒ ꯎꯅꯕ ꯐꯪꯈꯤꯗ꯭ꯔꯃꯤꯅꯤ꯫ ꯉꯁꯤ ꯁꯟꯗꯦ ꯑꯣꯏꯕꯁꯤꯗ ꯑꯩ ꯁꯨꯇꯤ ꯂꯥꯛꯄꯁꯤꯗ ꯑꯝꯇ ꯎꯅꯒꯦ ꯇꯧꯕꯅꯤ, ꯐꯣꯟ ꯇꯧꯁꯨ ꯄꯥꯏꯗꯦ꯫ ꯑꯝꯇ ꯑꯗꯨꯝ ꯇꯧꯔ ꯌꯦꯡꯒꯦ꯫ ꯍꯜꯂꯣ꯫ ꯑꯦ, ꯏꯇꯥꯎ, ꯌꯨꯝ ꯂꯩꯕ꯭ꯔꯣ? ꯀꯥꯏ ꯂꯩꯕꯅꯣ? ꯑꯝꯇ ꯊꯦꯡꯅꯁꯦ꯫ ꯍꯥ? ꯂꯥꯛꯑꯦꯕ? ꯑꯗꯣ ꯏꯇꯥꯎꯁꯤ ꯎꯗꯤ ꯎꯗꯦꯅꯦ꯫ ꯂꯥꯛꯑꯦ ꯍꯥꯏꯗꯨ ꯀꯗꯥꯏ ꯂꯝꯗꯅꯣ? ꯑꯩ ꯁꯣꯝ ꯂꯩꯔꯦꯅꯦ꯫ ꯍꯜꯂꯣ, ꯇꯥꯏꯌꯦ ꯏꯇꯥꯎ꯫ ꯆꯠꯀꯅꯤ꯫ ꯑꯣ꯫ ꯑꯩ ꯂꯥꯛꯑꯦ, ꯑꯩ ꯂꯥꯛꯑꯦ, ꯑꯩ ꯂꯥꯛꯑꯦ꯫ ꯑꯩ ꯊꯕꯛ ꯏꯪꯈꯥꯡ ꯌꯥꯗꯗꯅ ꯇꯧꯕꯅꯤꯅꯦ꯫ ꯑꯁ, ꯑꯩꯅ ꯊꯣꯛꯅꯤꯡꯉꯤꯃꯤ ꯏꯇꯥꯎ, ꯀꯩꯅꯣꯅꯦ? ꯑꯣ, ꯍꯣ, ꯐꯔꯦ, ꯐꯔꯦ, ꯂꯥꯛꯑꯒꯦ, ꯂꯥꯛꯑꯒꯦ꯫ ꯑꯩ ꯌꯧꯁꯤꯜꯂꯛꯇꯣꯔꯦ꯫ ꯅꯪ ꯀꯥꯏ ꯂꯩꯒꯦ? ꯏꯇꯥꯎ ꯂꯥꯛꯏꯁꯤ ꯀꯥꯏꯗ ꯂꯥꯛꯏꯅꯣ? ꯍꯥ? ꯑꯩ ꯉꯁꯥꯏꯗꯒꯤ ꯉꯥꯏꯕ ꯌꯥꯝ ꯉꯥꯏꯔꯦ꯫ ꯑꯣ, ꯎꯔꯦ, ꯎꯔꯦ꯫ ꯂꯥꯛꯎꯅꯦ, ꯂꯥꯛꯎꯅꯦ꯫ ꯑꯁ, ꯑꯩ ꯊꯕꯛ ꯆꯤꯟꯕꯅꯦ꯫ ꯁꯨꯝ ꯌꯨꯡꯁꯤꯜꯂ ꯌꯦꯡꯉꯤꯅꯦ꯫ ꯑꯣ, ꯑꯩꯈꯣꯏ ꯏꯇꯥꯎ ꯁꯛ ꯊꯤꯔꯨꯕꯅꯤꯅ ꯌꯥꯗ꯭ꯔꯦ꯫ ꯑꯁ, ꯌꯥꯔꯦ, ꯗ꯭ꯔꯦꯁ ꯎꯕꯅꯦ꯫ ꯑꯣ꯫ ꯀꯤꯔꯨꯛ ꯀꯤꯔꯨꯛ ꯌꯦꯡꯉꯛꯄ ꯋꯥꯅꯤꯗ꯫ ꯏꯇꯥꯎ, ꯍꯥꯏꯐꯦꯠ ꯍꯥꯏꯐꯦꯠ ꯀꯣꯔꯁ ꯂꯥꯎꯁꯤ, ꯏꯇꯥꯎ꯫ ꯑꯣ, ꯐꯔꯦ, ꯐꯔꯦ꯫ ꯑꯗꯨ ꯏꯇꯥꯎ ꯌꯨꯝ ꯀꯩ ꯄꯥꯟꯕꯤꯔꯕꯣ? ꯏꯇꯥꯎ ꯑꯩ ꯇꯥꯕꯗ ꯑꯁ, ꯀꯩꯅꯣꯅꯦ ꯏꯇꯥꯎ, ꯀꯔꯤ ꯃꯔꯝꯒꯤꯅꯣꯅꯦ? ꯌꯨꯝꯗꯤ ꯄꯥꯟꯗꯕ ꯌꯥꯝꯗꯦꯅꯦ꯫ ꯏꯇꯥꯎ, ꯑꯩꯁꯦ ꯂꯥꯏꯔꯕ ꯑꯣꯏꯔꯨꯕꯅꯤꯅ ꯏꯇꯥꯎ, ꯅꯨꯄꯤꯁꯦ ꯍꯥꯏꯗꯤ ꯃꯇꯝ ꯃꯇꯝꯒꯤ ꯃꯇꯨꯡ ꯏꯟꯅ ꯅꯨꯄꯤꯁꯤꯗꯤ ꯄꯤꯛꯄ ꯃꯤꯁꯤꯅ ꯍꯥꯏꯗꯤ ꯄꯩꯁꯥꯁꯨ ꯄꯤꯛꯑꯦꯕ, ꯍꯥꯏꯗꯤ ꯆꯥꯎꯕ ꯃꯤꯁꯤꯅ ꯋꯥꯡꯈꯠꯄ, ꯑꯩꯈꯣꯏꯗ ꯈꯤꯇꯪ ꯋꯥꯡꯈꯠꯈꯤꯕꯁꯦ, ꯑꯩꯈꯣꯏꯒꯤ ꯂꯦꯡꯁꯤꯅꯕꯨ ꯄꯩꯁꯥ ꯈꯔ ꯆꯥꯎꯋꯦ꯫ ꯑꯗꯨꯅ ꯏꯇꯥꯎ, ꯏꯇꯥꯎꯈꯣꯏꯗꯤ ꯄꯩꯁꯥ ꯄꯥꯏꯕꯅꯤꯅ ꯑꯗꯨꯒꯨꯝꯕ ꯆꯥꯔꯖꯇꯣ ꯂꯩꯇ꯭ꯔꯅꯦ ꯏꯇꯥꯎ? ꯂꯧꯁꯤꯜꯂꯨ ꯀꯩꯅꯣ ꯏꯇꯥꯎ꯫ ꯑꯩꯗꯤ ꯇꯥꯕꯨ ꯇꯥꯗꯦꯅꯦ꯫ ꯍꯧꯖꯤꯛꯁꯤꯕꯨ ꯈꯔ ꯄꯤꯛꯑꯒꯅ ꯄꯩꯁꯥ ꯄꯤꯛꯄ, ꯋꯥꯡꯉꯒꯅ ꯄꯩꯁꯥ ꯆꯥꯎꯕꯁꯤ ꯇꯧꯔꯕ꯭ꯔꯅꯦ? ꯑꯩ ꯇꯥꯗ꯭ꯔꯤꯅꯦ꯫ ꯏꯇꯥꯎ, ꯑꯗꯨꯃꯛꯅꯤ ꯍꯧꯖꯤꯛ ꯇꯧꯔꯤꯁꯤ꯫ ꯃꯇꯝ ꯃꯇꯝꯁꯤꯒꯤ ꯃꯇꯨꯡ ꯏꯟꯅ ꯆꯠꯅꯕꯒꯤ ꯂꯣꯏ ꯇꯧꯔꯦ ꯏꯇꯥꯎ ꯍꯧꯖꯤꯛ꯫ ꯑꯁ꯫ ꯃꯇꯝ ꯐꯠꯇꯦ꯫ ꯑꯗꯨꯅꯤ꯫ ꯑꯗꯣ ꯍꯧꯖꯤꯛꯁꯦ ꯑꯩꯁꯨ ꯇꯥꯕꯒꯨꯝ ꯇꯧꯅꯤ, ꯑꯩꯈꯣꯏꯒꯤ ꯏꯅꯦꯅ ꯍꯥꯏꯕꯅꯤꯅꯦ, ꯅꯨꯄꯤ ꯄꯤꯛꯑꯒꯅ ꯄꯩꯁꯥ ꯄꯤꯛꯏ ꯍꯥꯏꯔꯤꯅꯦ꯫ ꯅꯨꯄꯤ ꯑꯃꯗ ꯂꯨꯄꯥ 30 30ꯅꯦ ꯍꯥꯏꯔꯤ꯫ ꯌꯥꯝ ꯍꯣꯡꯉꯤꯅꯦ ꯑꯗꯨꯗꯤ꯫ ꯅꯨꯄꯤ ꯑꯃꯗꯅꯦ ꯂꯨꯄꯥ 30꯫ ꯍꯣꯏ꯫ ꯏꯅꯦꯁꯤꯅ ꯍꯥꯏꯕꯁꯤ꯫ ꯑꯩ ꯇꯥꯕꯅꯤꯀꯣ, ꯑꯩ ꯁꯤ ꯊꯕꯛ ꯍꯜꯂꯛꯑꯒ ꯐꯃꯨꯡꯗ ꯇꯨꯝꯃꯒ ꯃꯣꯕꯥꯏꯜ ꯃꯦꯠꯂꯤꯉꯩꯁꯤꯗ ꯑꯩꯈꯣꯏ ꯏꯅꯦꯁꯦ ꯍꯥꯏꯕꯅꯦꯕ, "ꯑꯁ, ꯅꯨꯄꯤꯁꯤ ꯈꯔ ꯄꯤꯛꯈꯤꯕ, ꯑꯗꯨꯁꯨ ꯏꯟꯆꯤ 2ꯈꯛ ꯋꯥꯡꯕ, ꯑꯗꯨ ꯂꯨꯄꯥ 30꯫ ꯑꯁ꯫ ꯐꯨꯠ 5 ꯌꯧꯈ꯭ꯔꯒꯅ ꯍꯣꯡꯉꯦ ꯂꯨꯄꯥ ꯏꯇꯥꯎꯗꯤ ꯐꯖꯅ꯫ ꯍꯣꯡꯉꯦ꯫ ꯐꯨꯠ 5 ꯌꯧꯔꯒꯅ ꯂꯨꯄꯥ 500" ꯑꯁ꯫ ꯁꯤꯅꯦꯕ꯫ ꯍꯣꯡꯉꯦ꯫ ꯑꯁ꯫ ꯃꯗꯨ ꯇꯥꯕꯗ ꯑꯩꯗꯤ ꯅꯨꯄꯤꯁꯨ ꯐꯨꯠ ꯐꯨꯠꯇ ꯆꯠꯂ ꯃꯥꯜꯂꯦ ꯏꯇꯥꯎ꯫ ꯐꯨꯠ ꯐꯨꯠꯇ ꯆꯠꯄꯩ ꯄꯥꯎ ꯑꯃ ꯇꯥꯔꯤꯌꯦꯕ꯫ ꯂꯣꯏꯔꯦꯗ꯫ ꯀꯔꯤꯅꯣꯅꯦ, ꯅꯨꯄꯤ ꯑꯣꯏꯅ ꯆꯠꯂꯕ ꯑꯣꯏꯔꯦ ꯏꯇꯥꯎ꯫ ꯐꯨꯠ ꯐꯨꯠꯇ ꯆꯠꯂꯦꯗ ꯍꯧꯖꯤꯛꯁꯦ꯫ ꯂꯣꯏꯔꯦ꯫ ꯑꯩꯅ ꯍꯥꯏꯕꯗꯣ꯫ ꯐꯨꯠ 3ꯗ? ꯐꯨꯠ 3ꯗ ꯂꯨꯄꯥ 30꯫ ꯑꯁ꯫ ꯑꯗꯨ ꯐꯨꯠ 3ꯗ ꯂꯨꯄꯥ 30 ꯄꯤꯔꯦ꯫ ꯑꯗꯨ ꯐꯨꯠ 5 ꯑꯣꯏꯕ ꯇꯥꯔꯒꯗꯤ ꯂꯨꯄꯥ 500ꯔ? ꯂꯨꯄꯥ 50꯫ 50꯫ ꯐꯨꯠ ꯏꯇꯥꯎꯅ ꯉꯁꯥꯏ 500ꯅ ꯍꯥꯏꯈꯤꯕ ꯇꯥꯏꯅꯦ꯫ ꯀꯔꯤꯅꯣ 150ꯅ ꯑꯃꯨꯛ ꯍꯥꯏꯔꯤꯁꯤꯕꯣ? ꯑꯗꯨ ꯂꯧꯔꯒꯦꯅꯦ ꯅꯨꯄꯤꯁꯦ꯫ ꯂꯧꯔꯨꯕ ꯌꯥꯅꯤ꯫ ꯑꯩꯁꯨ ꯍꯧꯖꯤꯛ ꯍꯧꯖꯤꯛꯁꯦ ꯑꯩꯁꯦ ꯔꯦꯗꯤꯗ ꯂꯩꯔꯦ꯫ ꯑꯁ, ꯂꯨꯄꯥ 30 ꯄꯤ ꯍꯥꯏꯕ ꯅꯨꯄꯤꯗꯣ꯫ ꯐꯔꯦ ꯏꯇꯥꯎ, ꯑꯗꯨꯗꯤ ꯂꯧꯔꯦ꯫ ꯑꯗꯨ ꯃꯧꯒꯨꯝꯕꯁꯤꯅ ꯀꯌꯥꯒꯨꯝꯕ ꯆꯠꯀꯦ ꯏꯇꯥꯎ? ꯃꯧꯒꯨꯝꯕꯁꯤ ꯃꯣꯏ ꯑꯩꯈꯣꯏ ꯏꯅꯦꯗꯨꯅ ꯍꯥꯏꯕꯕꯨ ꯂꯨꯄꯥ 1ꯒ ꯁꯤꯀꯤ 5ꯅꯤ ꯍꯥꯏ꯫ ꯍꯥ? ꯍꯣꯡꯃꯟꯈ꯭ꯔꯦ ꯏꯇꯥꯎ꯫ ꯂꯨꯄꯥ 1ꯒ ꯁꯤꯀꯤ 5 ꯃꯧꯁꯤꯅ꯫ ꯍꯣꯡꯉꯦ ꯏꯇꯥꯎ꯫ ꯍꯣꯡꯉꯦ, ꯍꯣꯡꯉꯦ꯫ ꯑꯩꯁꯨ ꯈꯜꯂꯤꯅꯦ ꯂꯧꯁꯤꯔꯥ꯫ ꯑꯗꯨꯗꯤ ꯃꯧ ꯄꯥꯝꯃꯦ꯫ ꯑꯁꯨꯛ ꯌꯥꯝꯅ ꯍꯣꯡꯉꯕꯁꯤꯗꯤ ꯑꯩꯈꯣꯏ ꯄꯟꯊꯔꯔꯣꯏꯁꯤ, ꯃꯇꯝ ꯃꯥꯡꯍꯜꯂꯔꯣꯏꯁꯤ꯫ ꯆꯠꯁꯤ꯫ ꯑꯗꯨꯗꯤ ꯆꯠꯁꯤ, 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 ꯆꯠꯁꯤ꯫